census 2011 SSC CGL CHSL Railway Bank State PHCꯒꯤ ꯃꯔꯨꯑꯣꯏ MCQ theory plus MCQ ꯌꯦꯡꯁꯤ census go India census 2011 ꯒꯤ ꯃꯇꯨꯡ ꯏꯟꯅ highest literacy rate ꯂꯩꯕꯁꯦ Kerala ꯀꯣ Kerala ꯍꯥꯏꯗꯤ ꯂꯥꯏꯔꯤꯛ ꯈ꯭ꯋꯥꯏ ꯌꯥꯝꯅ ꯍꯩꯕꯁꯦ state ꯍꯥꯏꯇꯥꯔꯦ Kerala ꯃꯊꯪꯗ first complete census ꯏꯍꯥꯟ ꯍꯥꯟꯅ complete census ꯊꯤꯈꯤꯕꯁꯦ ꯀꯔꯝ ꯀꯥꯟꯗ ꯍꯥꯏꯇꯥꯔꯗꯤ 1881 ꯃꯊꯪꯗ year of demographic divide 1921 ꯑꯗꯨꯒ highest population density state-ꯅ Bihar ꯏꯍꯥꯟ ꯍꯥꯟꯕ ꯁꯦꯟꯁꯁ ꯊꯤꯈꯤꯕꯗ ꯚꯥꯏꯁꯔꯣꯏ ꯀꯅꯥꯅ ꯑꯣꯏꯔꯒꯦ ꯍꯥꯏꯇꯥꯔꯒꯅ ꯂꯣꯔꯗ ꯔꯤꯄꯟ ꯑꯣꯏꯈꯤ ꯀꯣꯏꯁꯟꯗ ꯂꯥꯛꯁꯤ ꯑꯁꯤꯒꯤ ꯃꯔꯨꯑꯣꯏꯕ ꯈꯔ ꯌꯦꯡꯉꯝꯁꯤ ꯁ꯭ꯇꯦꯠꯇꯀꯣ ꯁ꯭ꯇꯦꯠ ꯋꯤꯠ ꯍꯥꯏꯌꯦꯁ ꯄꯣꯄꯨꯂꯦꯁꯟ ꯗꯦꯟꯁꯤꯇꯤꯗꯤ ꯀꯅꯥꯅꯣ ꯕꯤꯍꯥꯔ ꯂꯩꯔꯦ ꯁ꯭ꯇꯦꯠ ꯋꯤꯠ ꯂꯣꯋꯦꯁ ꯄꯣꯄꯨꯂꯦꯁꯟ ꯗꯦꯟꯁꯤꯇꯤꯅ ꯑꯔꯨꯅꯥꯆꯜ ꯄ꯭ꯔꯗꯦꯁ ꯌꯨꯅꯤꯌꯟ ꯇꯦꯔꯤꯇꯣꯔꯤ ꯋꯤꯠ ꯂꯤꯁ ꯄꯣꯄꯨꯂꯦꯁꯟ ꯗꯦꯟꯁꯤꯇꯤ ꯍꯥꯏꯕꯒ ꯄꯣꯄꯨꯂꯦꯁꯟ ꯍꯥꯏꯕ ꯈꯦꯠꯅꯩꯌꯦꯕꯀꯣ ꯁꯨ ꯌꯥꯎꯔꯛꯀꯅꯤ ꯈ꯭ꯋꯥꯏꯗꯒꯤ ꯄꯣꯄꯨꯂꯦꯁꯟ ꯋꯥꯠꯄ ꯌꯨꯅꯤꯌꯟ ꯇꯦꯔꯤꯇꯣꯔꯤꯗꯤ ꯂꯛꯁꯗꯤꯞ ꯑꯗꯨꯒ ꯍꯥꯏꯌꯦꯁ ꯄꯣꯄꯨꯂꯦꯁꯟ ꯎꯠꯇꯔ ꯄ꯭ꯔꯗꯦꯁ ꯃꯁꯤꯗ ꯈꯦꯠꯅꯕꯁꯤ ꯌꯦꯡꯉꯨ ꯁ꯭ꯇꯦꯠ ꯋꯤꯠ ꯍꯥꯏꯌꯦꯁ ꯄꯣꯄꯨꯂꯦꯁꯟ ꯍꯥꯏꯔꯒꯅ ꯎꯠꯇꯔ ꯄ꯭ꯔꯗꯦꯁ ꯍꯥꯏꯌꯦꯁ ꯄꯣꯄꯨꯂꯦꯁꯟ ꯗꯦꯟꯁꯤꯇꯤ ꯍꯥꯏꯔꯒꯅ ꯕꯤꯍꯥꯔ ꯂꯣꯋꯦꯁ ꯄꯣꯄꯨꯂꯦꯁꯟ ꯍꯥꯏꯔꯒꯅ ꯁꯤꯛꯀꯤꯝ ꯂꯣꯋꯦꯁ ꯄꯣꯄꯨꯂꯦꯁꯟ ꯗꯦꯟꯁꯤꯇꯤ ꯍꯥꯏꯔꯒꯅ ꯑꯔꯨꯅꯥꯆꯜ ꯄ꯭ꯔꯗꯦꯁ ꯈꯦꯠꯅꯕꯁꯤ ꯈꯪꯉꯦꯀꯣ ꯃꯊꯪꯗ ꯁꯦꯛꯁ ꯔꯦꯁꯤꯌꯣ ꯈ꯭ꯋꯥꯏ ꯋꯥꯡꯕ ꯁ꯭ꯇꯦꯠꯅ ꯀꯦꯔꯂꯥ ꯂꯥꯏꯔꯤꯛ ꯍꯩꯕꯁꯨ ꯀꯦꯔꯂꯥ ꯑꯣꯏꯈꯤ ꯉꯁꯥꯏ ꯁꯦꯛꯁ ꯔꯦꯁꯤꯌꯣ ꯈ꯭ꯋꯥꯏꯗꯒꯤ ꯅꯦꯝꯕꯅ ꯍꯔꯤꯌꯥꯅꯥ ꯌꯥꯔꯦꯀꯣ ꯃꯊꯪꯗ ꯁꯦꯛꯁ ꯔꯦꯁꯤꯌꯣ ꯈ꯭ꯋꯥꯏ ꯅꯦꯝꯕ ꯍꯔꯤꯌꯥꯅꯥ ꯂꯩꯔꯦ ꯃꯊꯪꯗ ꯁ꯭ꯇꯦꯠ ꯋꯤꯠ ꯍꯥꯏꯌꯦꯁ ꯂꯤꯇꯔꯦꯁꯤ ꯔꯦꯠ ꯈ꯭ꯋꯥꯏ ꯋꯥꯡꯕꯅ ꯀꯅꯥꯅꯣ ꯉꯁꯥꯏ ꯌꯥꯎꯔꯦ ꯀꯦꯔꯂꯥ ꯍꯧꯖꯤꯛ ꯑꯃꯨꯛ ꯌꯥꯎꯔꯛꯑꯦ ꯌꯥꯔꯦꯀꯣ ꯃꯊꯪꯗ ꯏꯟꯗꯤꯌꯥꯗ ꯂꯤꯇꯔꯦꯁꯤ ꯔꯦꯠꯁꯤꯗ ꯅꯨꯄꯥꯒꯤꯅ ꯀꯌꯥꯅꯣ ꯃꯦꯜꯁꯀꯤ ꯂꯤꯇꯔꯦꯁꯤ ꯔꯦꯠꯁꯦ 82.14% ꯂꯤꯇꯔ ꯆꯠꯂꯦ ꯃꯦꯜꯁꯀꯤꯗꯤ ꯐꯤꯃꯦꯜꯁꯀꯤꯅ 65.46 ꯐꯥꯔꯁ ꯗꯤꯕꯤꯖꯟ ꯍꯥꯏꯇꯥꯔꯦ ꯑꯣꯚꯔꯑꯣꯜ ꯂꯤꯇꯔꯦꯁꯤ ꯌꯥꯝ ꯍꯪꯒꯜꯂꯤ 74 ꯀꯣ ꯂꯤꯇꯔ ꯆꯠꯇ꯭ꯔꯦ 80 ꯌꯧꯗ꯭ꯔꯦ ꯃꯊꯪꯗ ꯈ꯭ꯋꯥꯏꯗꯒꯤ ꯂꯤꯇꯔꯦꯁꯤ ꯔꯦꯠ ꯂꯩꯕꯁꯤ ꯀꯅꯥꯅꯣ ꯕꯤꯍꯥꯔ ꯂꯥꯏꯔꯤꯛ ꯍꯩꯕꯁꯨ ꯌꯥꯝ ꯂꯩꯕ ꯂꯤꯇꯔꯦꯁꯤ ꯔꯦꯠꯁꯨ ꯅꯦꯝꯃꯦꯀꯣ ꯃꯣꯏꯁꯦ ꯃꯊꯪꯗ ꯐꯥꯗꯔ ꯑꯣꯐ ꯏꯟꯗꯤꯌꯥꯟ ꯁꯦꯟꯁꯁ ꯍꯥꯏꯔ ꯀꯅꯥꯕꯨ ꯈꯪꯅꯩ ꯍꯦꯅꯔꯤ ꯋꯥꯜꯇꯔ ꯀꯣ ꯏꯟꯗꯤꯌꯥꯟ ꯁꯦꯟꯁꯁꯀꯤ ꯐꯥꯗꯔ ꯍꯥꯏꯔ ꯀꯅꯥꯕꯨ ꯈꯪꯅꯩꯕ ꯍꯦꯅꯔꯤ ꯋꯥꯜꯇꯔ ꯀꯣ ꯃꯊꯪꯗ ꯁꯦꯟꯁꯁꯁꯦ ꯏꯍꯥꯟ ꯍꯥꯟꯅ ꯁꯦꯟꯁꯁ ꯋꯥꯁ ꯐꯥꯔꯁ ꯁ꯭ꯇꯥꯔꯇꯦꯠ ꯑꯟꯗꯔ ꯕ꯭ꯔꯤꯇꯤꯁ ꯚꯥꯏꯁꯔꯣꯏ ꯁꯦꯟꯁꯁ ꯏꯍꯥꯟ ꯍꯥꯟꯅ ꯄꯥꯡꯊꯣꯛꯈꯤꯕ ꯕ꯭ꯔꯤꯇꯤꯁꯀꯤ ꯚꯥꯏꯁꯔꯣꯏꯗꯨ ꯀꯅꯥꯅꯣ ꯂꯣꯔꯗ ꯃꯥꯌꯣ ꯏꯟ 1872ꯗ ꯉꯁꯥꯏ ꯑꯃꯁꯨ ꯌꯥꯎꯈꯤ ꯀꯩ ꯍꯥꯏꯅꯅꯣ ꯚꯥꯏꯁꯔꯣꯏ ꯗ꯭ꯌꯨꯔꯤꯡ ꯐꯥꯔꯁ ꯁꯦꯟꯁꯁ ꯑꯍꯥꯟꯕ ꯁꯦꯟꯁꯁ ꯊꯤꯕ ꯀꯝꯄ꯭ꯂꯤꯠ ꯁꯦꯟꯁꯁꯀꯤꯅꯦꯕ ꯁꯤꯅ ꯍꯧꯖꯤꯛ ꯀꯝꯄ꯭ꯂꯤꯠ ꯍꯥꯏꯁꯦ 1881ꯒꯤꯁꯤꯀꯣ ꯂꯣꯔꯗ ꯔꯤꯄꯣꯟꯅꯦꯕ ꯑꯗꯨꯒ ꯏꯍꯥꯟ ꯍꯥꯟꯅ ꯄꯥꯡꯊꯣꯛꯈꯤꯕ ꯚꯥꯏꯁꯔꯣꯏꯅ ꯀꯅꯥꯅꯦꯕ ꯂꯣꯔꯗ ꯃꯥꯌꯣ ꯌꯥꯎꯔꯤꯀꯣ ꯑꯗꯨ ꯀꯝꯄ꯭ꯂꯤꯠ ꯑꯣꯏꯅ ꯐꯖꯅ ꯃꯄꯨꯡ ꯐꯥꯅ ꯊꯤꯈꯤꯕꯗꯨꯅ ꯀꯅꯥꯅꯣ ꯂꯣꯔꯗ ꯔꯤꯄꯟ ꯑꯅꯤꯁꯤ ꯆꯃꯝꯅꯕ ꯂꯩꯒꯅꯨꯀꯣ ꯍꯥꯟꯅ ꯊꯤꯕ ꯍꯧꯈꯤꯕꯅ ꯂꯣꯔꯗ ꯃꯥꯌꯣꯒꯤ ꯃꯇꯝꯗ ꯍꯧꯈꯤꯕ ꯚꯥꯏꯁꯔꯣꯏ ꯀꯣ ꯑꯗꯨ ꯀꯝꯄ꯭ꯂꯤꯠ ꯑꯣꯏꯅ ꯊꯤꯈꯤꯕ 1881ꯗꯅ ꯀꯅꯥꯅ ꯂꯣꯔꯗ ꯔꯤꯄꯟ ꯁꯤꯗ ꯌꯦꯡꯉꯁꯤ ꯋꯦꯟ ꯋꯥꯁ ꯐꯥꯔꯁ ꯁꯦꯟꯁꯁ ꯍꯦꯜ ꯏꯟꯗꯤꯌꯥ ꯐꯥꯔꯁ ꯍꯥꯏꯇꯥꯔꯗꯤ ꯀꯝꯄ꯭ꯂꯤꯠ ꯍꯥꯏꯇꯥꯔꯗꯤ ꯐꯥꯔꯁ ꯍꯥꯏꯇꯥꯔꯗꯤ 1872ꯁꯦ ꯂꯣꯔꯗ ꯃꯥꯌꯣꯒꯤ ꯃꯇꯝꯁꯦ ꯑꯣꯏꯗꯣꯏꯕ ꯁꯤꯗ ꯄꯤꯔꯤꯁꯦ ꯌꯦꯡꯉꯁꯤ ꯏꯟ ꯀꯦꯅꯥꯗꯥ 1872ꯗ ADꯗ ꯐꯥꯔꯁ ꯁꯦꯟꯁꯁ ꯋꯥꯁ ꯗꯟ ꯏꯟ ꯏꯟꯗꯤꯌꯥ ꯑꯟꯗꯔ ꯗ ꯔꯨꯜ ꯑꯣꯐ ꯂꯣꯔꯗ ꯃꯥꯌꯣ ꯏꯍꯥꯟ ꯍꯥꯟꯅ ꯊꯤꯕ ꯍꯧꯈꯤꯕꯀꯣ ꯑꯗꯨꯒ ꯑꯣꯐꯤꯁꯤꯌꯦꯜ ꯑꯣꯏꯅ ꯁꯔꯀꯥꯔꯅ ꯃꯌꯥꯝꯅ ꯌꯥꯅꯔꯦ ꯈꯣꯠꯂꯦ ꯌꯥꯔꯦ ꯈꯣꯠꯂꯦ ꯀꯝꯄ꯭ꯂꯤꯠ ꯑꯣꯏꯅ ꯊꯤꯕ ꯍꯧꯈꯤꯕꯅ ꯂꯣꯔꯗ ꯔꯤꯄꯟꯒꯤ ꯃꯇꯝꯗ 1881ꯗ ꯂꯣꯔꯗ ꯔꯤꯄꯟꯒꯤ ꯃꯇꯝꯗ 1881ꯁꯤꯗ ꯄꯔꯤꯈꯥꯗ ꯍꯪꯕ ꯑꯃꯁꯨ ꯂꯩ ꯑꯩ ꯍꯥꯏꯔꯝꯒꯦ ꯀꯩꯅꯣ ꯃꯇꯝꯗ ꯏꯜꯕꯔꯠ ꯕꯤꯜ ꯍꯥꯏꯕ ꯏꯜꯕꯔꯠ ꯕꯤꯜꯁꯤ ꯀꯅꯥ ꯂꯣꯔꯗ ꯀꯅꯥ ꯃꯔꯤ ꯂꯩꯅꯩ ꯍꯥꯏ ꯇꯥꯔꯗꯤ ꯂꯣꯔꯗ ꯔꯤꯄꯜꯒ ꯃꯔꯤ ꯂꯩꯅꯩꯕꯀꯣ ꯏꯜꯕꯔꯠ ꯕꯤꯜꯗ ꯀꯩ ꯇꯧꯒꯦ ꯃꯇꯝꯗ ꯏꯜꯕꯔꯠ ꯕꯤꯜ ꯍꯥꯏꯁꯦ ꯑꯩꯈꯣꯏꯒꯤ ꯀꯣꯔꯠꯇ ꯋꯥꯀꯠꯄꯁꯤ ꯏꯟꯗꯤꯌꯥ ꯃꯆꯥꯁꯤꯡꯅ ꯇꯧꯕ ꯌꯥꯕ ꯑꯌꯥꯕ ꯄꯤꯈꯤꯕ ꯕꯤꯜ ꯑꯃꯅꯦꯕꯀꯣ ꯕ꯭ꯔꯤꯇꯤꯁ ꯃꯆꯥꯁꯤꯡꯅ ꯈꯛꯇꯪ ꯋꯥꯌꯦꯜ ꯕꯤꯆꯥꯔ ꯆꯠꯊꯔꯒ ꯂꯩꯅꯤ ꯍꯥꯏꯕꯗꯨ ꯑꯗꯨ ꯅꯠꯇꯕꯤꯗ ꯏꯟꯗꯤꯌꯥ ꯃꯆꯥꯁꯤꯡꯅꯁꯨ ꯋꯥꯌꯦꯜ ꯕꯤꯆꯥꯔ ꯆꯠꯊꯕ ꯌꯥꯕꯒꯤ ꯄꯤꯈꯤꯕꯒꯤ ꯕꯤꯜ ꯑꯃꯅꯤ ꯏꯜꯕꯔꯠ ꯕꯤꯜ ꯍꯥꯏꯁꯦ ꯑꯗꯣ ꯂꯣꯔꯗ ꯔꯤꯄꯣꯟꯒꯤ ꯃꯇꯥꯡꯗ ꯈꯔꯁꯨ ꯍꯥꯏꯔꯝꯒꯦ ꯂꯣꯀꯦꯜ ꯁꯦꯜꯐ ꯒꯣꯕꯔꯟꯃꯦꯟ ꯍꯪꯉꯛ ꯇꯥꯔꯗꯤ ꯃꯥꯁꯤ ꯀꯩꯗꯧꯕ ꯂꯣꯔꯗ ꯔꯤꯄꯟꯒꯤ ꯃꯇꯝꯗ ꯑꯣꯏꯈꯤꯀꯣ ꯂꯣꯀꯦꯜ ꯁꯦꯜꯐ ꯒꯣꯕꯔꯟꯃꯦꯟꯒꯤ ꯐꯥꯗꯔ ꯍꯥꯏꯅꯁꯨ ꯈꯪꯅꯩ ꯃꯥꯁꯦ ꯀꯅꯥꯕꯨ ꯂꯣꯔꯗ ꯔꯤꯄꯟꯁꯦ ꯂꯣꯀꯦꯜ ꯁꯦꯜꯐ ꯒꯣꯕꯔꯟꯃꯦꯟꯒꯤ ꯀꯥꯏꯅ ꯈꯪꯅꯩꯕ ꯐꯥꯗꯔ ꯍꯥꯏꯅ ꯈꯪꯅꯩ ꯑꯗꯨ ꯃꯥꯏ ꯃꯇꯝꯗ ꯔꯤꯄꯤꯜ ꯕꯔꯅꯀꯨꯂꯔ ꯄ꯭ꯔꯦꯁ ꯑꯦꯛ ꯔꯤꯄꯤꯜ ꯇꯧꯈꯤ ꯑꯗꯩ ꯍꯟꯇꯔ ꯀꯃꯤꯁꯟ ꯍꯥꯏꯅ ꯂꯥꯛꯑꯗꯤ ꯂꯣꯔꯗ ꯔꯤꯄꯟ ꯅꯤꯡꯁꯤꯡꯕꯤꯌꯨ ꯑꯗꯒꯤ ꯏꯗꯨꯀꯦꯁꯟ ꯔꯤꯐꯣꯔꯝ ꯂꯥꯛꯇꯥꯔꯁꯨ ꯀꯅꯥ ꯅꯤꯡꯁꯤꯡꯕꯤꯌꯨ ꯂꯣꯔꯗ ꯔꯤꯄꯟ ꯌꯥꯝ ꯃꯔꯨ ꯑꯣꯏꯕ ꯑꯩꯈꯣꯏꯒꯤ ꯀꯩꯅꯣ ꯑꯃꯅꯤ ꯀꯔꯤ
ꯚꯥꯏꯁꯔꯣꯏ ꯑꯃꯅꯦꯀꯣ ꯑꯩꯅ ꯍꯥꯏꯗꯣ ꯈꯪꯉꯦꯀꯣ ꯐꯔꯦ ꯑꯗꯨ ꯑꯣꯏꯔꯗꯤ ꯁꯤ ꯂꯣꯏꯁꯤꯜꯂꯒꯦ ꯀꯛꯊꯠꯂꯒꯦ ꯃꯊꯪꯗ ꯀꯣꯏꯁꯟ ꯅꯝꯕꯔ 2ꯗ which year is known as demographic divide ꯍꯥꯏꯔ ꯀꯔꯝꯕ ꯆꯍꯤꯕꯨ ꯈꯪꯅꯩ ꯍꯥꯏ 1921 ꯁꯤꯕꯨ ꯈꯪꯅꯩꯕꯀꯣ 1921 ꯀꯩ ꯅꯤꯡꯁꯤꯡꯕ ꯌꯥꯏ 1921ꯗ ꯑꯩꯗꯤ ꯈꯪꯉꯦ ꯀꯩꯅꯣ ꯑꯗꯣ ꯑꯩꯈꯣꯏꯒꯤ ꯀꯩꯅꯣ ꯄꯨꯊꯣꯛꯈꯤꯑꯕ ꯍꯔappa ꯏꯟꯗꯁ ꯁꯤꯚꯤꯂꯥꯏꯖꯦꯁꯟ ꯍꯔappaꯁꯦ 1921ꯗ ꯀꯅꯥ